ꯉꯁꯤꯗꯤ ꯏꯆꯥꯒ ꯋꯥꯔꯤ ꯑꯃꯠꯇ ꯁꯥꯟꯅꯕ ꯌꯥꯗꯦ ꯍꯥꯏꯗꯅꯅꯦ ꯊꯦꯡꯅꯕꯁꯨ ꯊꯦꯡꯅ ꯏꯆꯥꯕꯨ ꯉꯥꯏꯕꯅꯤ ꯀꯔꯤ ꯂꯩ ꯑꯩꯁꯤ ꯁꯨꯃꯥꯏꯅ ꯇꯧ ꯎꯂꯒꯨꯝꯕ ꯀꯨꯀꯨ ꯑꯃ ꯐꯥꯕꯒꯤ ꯀꯦꯁꯀ ꯑꯗꯨꯒ ꯎ ꯊꯥꯡꯒꯤ ꯄ꯭ꯔꯣꯒ꯭ꯔꯥꯝ ꯈꯔꯁꯨ ꯂꯩ ꯏꯆꯥꯅ ꯇꯧꯔꯤꯕ ꯊꯕꯛꯁꯤꯡꯗꯣ ꯌꯥꯝ ꯐꯩ ꯏꯃꯥꯅꯁꯨꯅꯦ ꯏꯆꯥꯒꯤ ꯇꯤꯚꯤꯗ ꯔꯦꯗꯤꯑꯣꯗ ꯄꯥꯎꯆꯦꯗ ꯌꯥꯎꯔꯛꯄꯁꯤꯡꯗꯣ ꯏꯃꯥꯅ ꯂꯣꯏꯅ ꯎꯏ 이마시네 양변 우멍 깐나나마니 하이드나 이상 우마기 까야마디 타리도 아두고 이몽 시 깐나나바 모 우마미 아마 각당 타바디나 우마미야
ꯑꯩꯈꯣꯏ ꯏꯃꯨꯡꯗꯨꯗ ꯂꯩꯔꯕ ꯃꯤꯗꯨ ꯅꯠꯇꯦꯅꯦ ꯑꯩꯅ ꯅꯨꯡꯁꯤꯔꯤꯁꯦ ꯑꯩꯈꯣꯏ ꯏꯪꯈꯣꯜꯗ ꯊꯣꯡꯕ ꯂꯝ ꯈꯨꯅꯨꯗꯨꯕꯨ ꯍꯦꯛ ꯅꯨꯡꯁꯤ ꯂꯝ ꯈꯨꯅꯨꯗꯨꯅ ꯑꯩꯉꯣꯟꯗ ꯑꯩꯅꯗꯤ ꯗꯣꯛꯇꯔꯅ ꯅꯥꯀꯣꯡꯁꯤꯗ ꯇꯥꯔꯤꯕꯅꯤ ꯑꯩꯍꯥꯛ ꯂꯩꯔꯒꯗꯤ ꯏꯃꯧꯒꯗꯧꯔꯤꯕꯤ ꯑꯗꯨꯗ ꯏꯃꯥ ꯏꯕꯦꯝꯃ ꯁꯣꯝꯗ ꯌꯦꯡꯁꯤ ꯑꯩ ꯁꯣꯐꯥꯗ ꯆꯠꯄꯒ ꯑꯩꯈꯣꯏ ꯏꯃꯨꯡꯗ ꯊꯣꯡꯂꯝꯕ ꯁꯃꯥꯡꯁꯤꯡꯅ ꯊꯣꯡꯂꯝꯕꯗꯨꯗ ꯑꯩꯅ ꯆꯥꯛ ꯍꯥꯏꯅ ꯇꯥꯗꯅ ꯆꯥ ꯂꯧꯒꯦꯅ ꯑꯣꯟꯊꯣꯛꯎꯕꯕꯨ ꯁꯃꯥꯡ ꯑꯣꯏꯔꯝꯕꯩ ꯋꯥꯔꯤꯁꯦ ꯑꯩꯈꯣꯏ ꯏꯃꯥꯁꯦ ꯅꯣꯡꯃꯒꯤ ꯐꯥꯎꯕ ꯁꯨꯝ ꯍꯦꯟꯖꯜꯂꯛꯏ ꯃꯈꯨꯠꯇ ꯄꯥꯏꯔꯤꯕ ꯈꯨꯖꯤꯟꯊꯥꯡꯗꯨꯕꯨ ꯐꯤꯕꯝ ꯈꯪꯗ꯭ꯔꯦ ꯍꯥꯏꯗꯨꯅ ꯏꯃꯨꯡ ꯃꯅꯨꯡ ꯀꯣꯏꯊꯤ ꯊꯤꯗꯨꯅ ꯄꯨꯡꯁꯥꯏ ꯆꯥꯏꯕ ꯅꯨꯃꯤꯠꯁꯨ ꯌꯥꯎꯏ ꯑꯗꯨꯗꯒꯤ ꯆꯥꯛ ꯆꯥꯕ ꯇꯣꯛꯈꯤꯕꯗ ꯉꯥꯏꯔꯤꯕꯕꯨ ꯆꯥꯛ ꯂꯣꯏꯗ꯭ꯔꯤꯕ꯭ꯔꯥꯅ ꯍꯪꯕ ꯑꯗꯨꯒ ꯅꯣꯡꯃꯗꯤ ꯑꯩꯗꯤ ꯑꯩꯈꯣꯏ ꯏꯃꯥꯗꯣ ꯃꯤꯒ ꯋꯥꯔꯤ ꯁꯥꯟꯅꯔꯤꯕꯣꯏ ꯅꯤꯡꯉꯨꯏ ꯑꯗꯨꯒ ꯃꯥꯗꯤ ꯃꯤꯡꯖꯦꯜꯗ ꯇꯥꯔꯤꯕ ꯃꯥꯒꯤ ꯃꯃꯤꯡꯗꯨꯕꯨ ꯑꯣꯏꯅ ꯋꯥꯔꯤ ꯁꯥꯟꯅꯔꯝꯃꯤ ꯑꯗꯨꯒ ꯋꯥꯈꯜ ꯌꯥꯝ ꯃꯨꯛꯇ ꯑꯗꯨꯒ ꯏꯃꯥ ꯑꯩꯅ ꯈ꯭ꯋꯥꯏꯗꯒꯤ ꯅꯨꯡꯉꯥꯏꯇꯕꯗꯤ ꯅꯣꯡꯃ ꯑꯩꯅ ꯏꯃꯥꯅ ꯀꯧꯔꯨꯕꯗ ꯑꯩꯈꯣꯏ ꯏꯃꯥꯅ ꯑꯩꯉꯣꯟꯗ ꯃꯨꯟꯅ ꯌꯦꯡꯂꯒ ꯑꯩ ꯃꯁꯛ ꯈꯪꯗꯕꯕꯨ ꯏꯕꯦꯝꯃ ꯅꯪ ꯀꯅꯥꯅꯣꯅ ꯍꯪꯉꯛꯄꯁꯨ ꯌꯥꯎꯈ꯭ꯔꯦ ꯀꯔꯤꯃꯠꯇ ꯈꯪꯗꯅ ꯆꯥꯁꯤ ꯏꯃꯥꯅ ꯍꯥꯏꯕꯁꯦ ꯑꯍꯟ ꯑꯣꯏꯁꯤꯜꯂꯛꯄꯒꯤ ꯕ꯭ꯔꯦꯟꯒꯤ ꯁꯤ ꯅꯥꯎꯔꯤ ꯁꯣꯟꯊꯔꯛꯄꯒꯤ ꯃꯁꯦ ꯑꯩꯈꯣꯏꯒꯤ ꯂꯣꯟꯗ ꯑꯜꯖꯥꯏꯃꯔ ꯍꯥꯏꯅ ꯀꯧꯏ ꯏꯃꯥꯅ ꯍꯤꯗꯥꯛꯀꯤꯗꯤ ꯀꯔꯤꯃꯠꯇ ꯈꯜꯂꯨꯅ ꯑꯩꯅꯅꯦ ꯍꯤꯗꯥꯛꯁꯨ ꯂꯣꯏꯅ ꯄꯤꯒꯗꯧꯕꯅꯤ ꯏꯆꯥ ꯂꯩꯕꯗꯕꯨ ꯀꯔꯝꯕ ꯑꯅꯥꯕꯅ ꯀꯩꯗꯧꯖꯔꯨꯅꯤꯒꯦꯅꯦ ꯍꯥ ꯏꯕꯦꯝꯃ ꯑꯩꯒꯤ ꯏꯆꯥꯅꯨꯄꯤꯁꯦ ꯃꯕꯨꯡꯅ ꯑꯩꯒ ꯍꯣꯠꯅꯔꯤꯉꯩꯗ ꯂꯩꯁꯥꯕꯤ ꯍꯥꯏꯕꯗꯣ ꯐꯥꯕ ꯉꯝꯗꯦꯅ ꯑꯩ ꯂꯩꯔꯤꯉꯩꯁꯤꯗꯅꯦ ꯃꯥꯒꯤ ꯃꯐꯝ ꯑꯃꯇꯪ ꯑꯣꯏꯕꯒꯤꯅꯦ ꯑꯩꯁꯦ ꯁꯤꯔꯕꯁꯨ ꯁꯣꯌꯥꯗꯁꯤꯗ ꯁꯤꯔꯒꯗꯕ ꯑꯩꯅ ꯈꯟꯕꯗꯨ ꯆꯥꯅꯤꯡꯕ ꯌꯥꯗꯦ ꯏꯅꯝꯃ ꯍꯦꯛꯇ ꯀꯧꯖꯔꯛꯑꯣ ꯏꯅꯝꯃꯒꯤ ꯏꯆꯥꯅꯨꯄꯤꯁꯤ ꯃꯁꯛ ꯃꯇꯧꯅ ꯃꯔꯣꯜ ꯑꯃ ꯐꯖꯔꯤ ꯃꯅꯩ ꯈꯣꯟꯗꯥꯅꯒ ꯃꯔꯣꯜ ꯑꯃ ꯅꯨꯡꯁꯤ ꯑꯣꯟꯊꯣꯛꯅ ꯅꯨꯡꯁꯤꯖꯔꯤ ꯑꯗꯨ ꯏꯅꯝꯃꯦꯕ ꯊꯧꯒꯜꯂꯣꯟ ꯀꯥꯏꯅ ꯑꯩ ꯐꯥꯎꯗ ꯅꯨꯡꯁꯤꯕꯤꯕ